ꯍꯧꯒꯠꯂꯣ, ꯍꯧꯒꯠꯂꯣ, ꯏꯄꯥꯒꯤ ꯏꯕꯨꯡꯉꯣ꯫ ꯅꯨꯄꯤ ꯃꯆꯥ ꯑꯁꯤꯕꯨ ꯅꯪꯒꯤ ꯇꯥꯂꯣꯏ ꯑꯣꯏꯒꯦ ꯍꯥꯏꯗꯨꯅ ꯄꯨꯔꯛꯂꯕꯅꯤꯅ, ꯅꯪꯅ ꯂꯩꯄꯥꯛ ꯑꯁꯤꯒꯤ ꯍꯧꯅ ꯂꯣꯟꯆꯠ, ꯆꯠꯅ ꯄꯊꯥꯞ ꯄꯨꯝꯕ ꯈꯪꯍꯜꯂꯨ꯫ ꯏꯄꯥꯗꯤ ꯑꯍꯟꯒꯤ ꯃꯇꯝ ꯑꯣꯏꯁꯤꯜꯂꯛꯂꯦ꯫ ꯑꯗꯨꯅ ꯂꯩꯕꯥꯛ ꯑꯁꯤꯒꯤ ꯊꯧꯒꯥꯏ ꯄꯨꯝꯕ ꯅꯈꯣꯏ ꯑꯅꯤꯅ ꯄꯨꯍꯧꯒꯗꯧꯔꯤꯕꯅꯤ꯫ ꯏꯕꯦꯝꯃ, ꯅꯍꯥꯛꯅ ꯂꯩꯄꯥꯛ ꯑꯁꯤꯒꯤ ꯂꯩꯃꯔꯦꯝꯕꯤ ꯍꯥꯏꯕꯗꯨ ꯑꯣꯏꯒꯗꯧꯔꯤꯕꯅꯤ꯫ ꯂꯩꯄꯥꯛ ꯃꯤꯌꯥꯝꯅ ꯄꯥꯝꯗꯕ ꯊꯕꯛ ꯑꯃꯠꯇ ꯄꯥꯡꯊꯣꯛꯄ ꯌꯥꯔꯣꯏ꯫ ꯅꯪꯅ ꯈꯪꯗꯕ ꯂꯩꯔꯕꯁꯨ ꯀꯣꯅꯨꯡꯒꯤ ꯅꯆꯦ ꯅꯟꯗꯣꯟꯁꯤꯡꯒ ꯇꯥꯟꯅꯒꯗꯕꯅꯤ꯫ ꯐꯔꯦ, ꯐꯔꯦ, ꯅꯪꯒꯤ ꯀꯥꯗ ꯆꯪꯖꯔꯣ꯫ ꯍꯥꯏ, ꯅꯈꯣꯏ ꯀꯅꯥ ꯀꯅꯥ ꯂꯩ? ꯅꯈꯣꯏꯅ ꯂꯩꯃꯔꯦꯝꯕꯤ ꯑꯁꯤꯕꯨ ꯃꯥꯒꯤ ꯀꯥꯗ ꯄꯨꯁꯤꯟꯕꯤꯌꯨ, ꯑꯗꯨꯒ ꯂꯩꯃꯔꯦꯝꯕꯤ ꯑꯃꯒꯤ ꯆꯞ ꯆꯥꯕ ꯃꯐꯤ ꯃꯔꯣꯜ ꯁꯦꯠꯍꯜꯂꯨ꯫ ꯐꯒꯅꯤ, ꯅꯤꯡꯊꯧ꯫ ꯂꯩꯃꯔꯦꯝꯕꯤ, ꯁꯣꯝꯗ ꯂꯦꯡꯁꯤꯜꯂꯁꯤ꯫ ꯑꯩꯅ ꯄꯨꯔꯛꯂꯤꯕ ꯅꯨꯄꯤ ꯑꯁꯤꯕꯨ ꯇꯝꯐꯥ ꯑꯣꯏꯔꯝꯒꯗ꯭ꯔꯅꯦ? ꯃꯥꯒꯤ ꯃꯁꯛ, ꯃꯑꯣꯡ ꯃꯇꯧ, ꯋꯥꯉꯥꯡ ꯁꯉꯥꯡ ꯑꯃꯠꯇ ꯃꯥꯟꯅꯗꯦ꯫ ꯃꯥꯟꯅꯔꯤꯕ ꯍꯥꯏꯕꯕꯨ ꯐꯤꯖꯣꯜ ꯑꯁꯤ ꯈꯛꯇꯅꯤ꯫ ꯑꯗꯨꯕꯨ ꯑꯩꯅ ꯊꯅꯝꯕ ꯃꯐꯝ ꯑꯗꯨꯗ ꯑꯗꯨꯃꯛ ꯂꯩꯔꯝꯕꯅ ꯇꯝꯐꯥ ꯅꯠꯇꯦ ꯍꯥꯏꯗꯨꯅ ꯏꯟꯊꯣꯛꯂꯨꯕꯁꯨ ꯉꯝꯗꯦ꯫ ꯀꯔꯤꯒꯨꯝꯕ ꯅꯨꯄꯤ ꯑꯁꯤꯅ ꯇꯝꯐꯥ ꯑꯣꯏꯔꯝꯗ꯭ꯔꯒꯅ ꯑꯩꯒꯤ ꯇꯝꯐꯥꯅ ꯃꯐꯝ ꯀꯗꯥꯏꯗ ꯂꯩꯈ꯭ꯔꯕ? ꯑꯩ ꯅꯨꯄꯤ ꯑꯁꯤꯕꯨ ꯌꯥꯝꯅ ꯆꯤꯡꯅꯩ꯫ ꯑꯁꯦꯡꯕ ꯑꯃ ꯈꯪꯗ꯭ꯔꯤꯕ ꯃꯈꯩ ꯑꯩ ꯃꯥꯒꯤ ꯃꯅꯥꯛꯇ ꯆꯪꯈꯤꯔꯣꯏ꯫ ꯃꯥꯁꯨ ꯃꯥꯒꯤ ꯊꯣꯛꯄ ꯂꯩꯁꯅꯨ꯫ ꯑꯩꯁꯨ ꯑꯁꯦꯡꯕ ꯑꯆꯨꯝꯕꯗꯣ ꯀꯔꯤꯅꯣ ꯍꯥꯏꯅ ꯊꯤꯗꯣꯛꯂꯒꯦ꯫ ꯏꯁ, ꯑꯩꯁꯦ ꯑꯣꯟꯊꯣꯛꯅ ꯐꯖꯈ꯭ꯔꯦꯗ꯫ ꯁꯦꯠꯂꯤ ꯆꯥꯔꯤꯕ ꯐꯤꯔꯣꯜꯁꯤꯡꯁꯤꯅꯒ ꯐꯖꯕꯅꯦ꯫ ꯃꯖꯥ ꯏꯕꯨꯡꯉꯣꯅꯒ ꯎꯔꯗꯤ ꯄꯨꯡꯉꯥꯎ ꯍꯦꯛ ꯉꯥꯎꯈ꯭ꯔꯅꯤ꯫ ꯍꯥꯏ, ꯏꯅꯥꯏꯆꯥ, ꯑꯩꯁꯦ ꯐꯖꯗ꯭ꯔꯥ ꯌꯦꯡꯉꯣ꯫ ꯀꯔꯤꯒꯤꯅꯣ ꯅꯈꯣꯏ ꯑꯅꯤꯅ ꯇꯨꯃꯤꯟꯅ ꯂꯩꯔꯤꯕꯗꯨꯕꯣ? ꯌꯥꯝ ꯐꯖꯩꯌꯦ ꯂꯩꯃꯔꯦꯝꯕꯤ꯫ ꯂꯩꯃꯔꯦꯝꯕꯤꯒꯤ ꯐꯖꯕ ꯑꯁꯤꯗ ꯀꯔꯤꯒꯕꯨ ꯆꯥꯡꯗꯝꯅꯔꯨꯅꯤ ꯍꯥꯏꯕꯒꯦ? ꯑꯗꯣ, ꯑꯩ ꯉꯔꯥꯡꯗꯒꯤ ꯀꯔꯤꯝꯇ ꯆꯥꯔꯛꯇ꯭ꯔꯤ꯫ ꯑꯗꯨꯅꯅꯦ, ꯆꯥꯛ ꯂꯥꯝꯕꯅ ꯂꯣꯏꯔꯦ꯫ ꯅꯈꯣꯏ ꯑꯅꯤ ꯆꯠꯂꯒ ꯀꯔꯤꯅꯣ ꯆꯥꯕ ꯌꯥꯕ ꯈꯔ ꯑꯩꯒꯤ ꯀꯥ ꯑꯁꯤꯗ ꯄꯨꯁꯤꯜꯂꯛꯑꯣ꯫ ꯍꯣꯏ, ꯂꯩꯃꯔꯦꯝꯕꯤ, ꯄꯨꯖꯔꯛꯂꯒꯦ꯫ ꯂꯝꯁꯥꯡ ꯂꯥꯛꯄꯒꯤ ꯋꯥꯔꯝꯂꯒꯅꯤ꯫ ꯉꯥꯏꯍꯥꯛ ꯄꯣꯊꯥꯕꯤꯔꯝꯃꯣ, ꯅꯅꯥꯏ ꯑꯩꯈꯣꯏ ꯆꯥꯅ ꯊꯛꯅꯕ ꯁꯦꯝ ꯁꯥꯖꯒꯦ꯫ ꯍꯧꯖꯤꯛꯇꯤ ꯑꯩꯒꯤ ꯅꯤꯡꯕ ꯊꯨꯡꯂꯦ꯫ ꯀꯣꯅꯨꯡ ꯑꯁꯤꯗ ꯂꯩꯃꯔꯦꯝꯕꯤ ꯍꯥꯏꯕꯗꯣ ꯑꯣꯏꯔꯦ꯫ ꯁꯦꯠꯅꯤꯡꯕꯗ ꯁꯦꯠ, ꯆꯥꯅꯤꯡꯕꯗ ꯆꯥ, ꯏꯅꯤꯡꯇꯝꯅ ꯂꯩꯊꯣꯛꯀꯦ꯫ ꯏꯆꯦ, ꯑꯩꯈꯣꯏꯒꯤ ꯃꯆꯥ ꯏꯕꯨꯡꯉꯣ ꯂꯣꯏꯖꯤꯡꯈꯣꯝꯕ ꯑꯁꯤꯕꯨ ꯃꯃꯤꯠ ꯇꯥꯡꯂꯕ ꯖꯥꯠꯂꯣ? ꯃꯁꯛ ꯑꯁꯨꯛ ꯊꯤꯕ ꯅꯨꯄꯤ ꯑꯁꯤꯕꯨ ꯃꯍꯥꯛꯅ ꯌꯥꯝꯅ ꯐꯖꯕꯤ ꯅꯨꯄꯤꯅꯤ ꯍꯥꯏꯗꯨꯅ ꯄꯨꯔꯒ ꯂꯥꯛꯂꯤ꯫ ꯀꯣꯅꯨꯡ ꯑꯁꯤꯗ ꯂꯩꯔꯤꯕ ꯃꯤꯄꯨꯝ ꯈꯨꯗꯤꯡꯃꯛꯅ ꯃꯁꯛ ꯃꯇꯧ ꯌꯥꯝꯅ ꯐꯖꯕꯤ ꯅꯨꯄꯤ ꯑꯃ ꯂꯥꯛꯂꯅꯤ ꯍꯥꯏꯗꯨꯅ ꯍꯔꯥꯎꯅ ꯉꯥꯏꯅꯔꯒ ꯂꯩꯔꯦ꯫ ꯑꯗꯨꯒ ꯃꯁꯛ ꯈ꯭ꯋꯥꯏꯗꯒꯤ ꯊꯤꯕꯤ ꯅꯨꯄꯤ ꯑꯃ ꯄꯨꯔꯒ ꯂꯥꯛꯂꯦ꯫ ꯍꯣꯏꯅꯦ ꯏꯅꯥꯎ, ꯑꯩꯈꯣꯏꯒꯤ ꯃꯖꯥ ꯏꯕꯨꯡꯉꯣꯅ ꯄꯨꯔꯛꯂꯤ ꯅꯨꯄꯤꯁꯦ ꯑꯣꯟꯊꯣꯛꯅꯁꯨ ꯊꯤꯈ꯭ꯔꯦ꯫ ꯃꯁꯛ ꯊꯤꯕ ꯈꯛꯇ ꯅꯠꯇꯅ ꯋꯥꯉꯥꯡ ꯁꯉꯥꯡꯁꯨ ꯌꯥꯝ ꯐꯖꯗꯦ꯫ ꯃꯍꯥꯛꯅ ꯂꯩꯃꯔꯦꯝꯕꯤ ꯑꯣꯏꯗꯨꯅ ꯂꯩꯔꯕꯗꯤ ꯂꯩꯕꯥꯛ ꯃꯤꯌꯥꯝꯁꯦ ꯌꯥꯝ ꯋꯥꯒꯅꯤ꯫ ꯑꯗꯨꯒ ꯑꯃꯅꯅꯦ, ꯑꯩꯈꯣꯏꯒꯤ ꯃꯖꯥ ꯏꯕꯨꯡꯉꯣꯁꯦ ꯍꯥꯟꯅꯒ ꯌꯥꯝ ꯃꯥꯟꯅꯗ꯭ꯔꯦ꯫ ꯃꯆꯤ ꯈꯨꯗꯤꯡꯒꯤ ꯎꯪꯗꯨꯅ ꯑꯗꯨꯝ ꯂꯩꯔꯦ꯫ ꯃꯁꯤꯇꯁꯨ ꯅꯠꯇꯅ ꯃꯅꯥꯏ ꯃꯁꯦꯟ ꯑꯃꯠꯇ ꯌꯥꯎꯗꯅꯅꯦ, ꯅꯣꯡ ꯍꯦꯛ ꯉꯥꯟꯕꯗꯒꯤ ꯊꯣꯛꯈ꯭ꯔꯅꯤ, ꯑꯗꯨꯒ ꯅꯨꯃꯤꯠ ꯇꯥꯔꯒ ꯑꯃꯨꯛ ꯍꯜꯂꯛꯑꯦ꯫ ꯑꯩꯗꯤ ꯃꯖꯥ ꯏꯕꯨꯡꯉꯣꯒꯤ ꯃꯑꯣꯡ ꯃꯇꯧꯁꯦ ꯌꯥꯝ ꯆꯤꯡꯅꯩ꯫ ꯏꯆꯦ, ꯑꯩꯈꯣꯏꯅ ꯉꯥꯡꯅꯔꯤꯕꯁꯦ ꯅꯤꯡꯊꯧꯒꯤ ꯃꯅꯥꯏ ꯃꯁꯦꯟꯁꯤꯡꯅ ꯇꯥꯔꯕꯗꯤ ꯏꯆꯤꯜ ꯏꯅꯥꯎ ꯁꯤꯕ ꯁꯣꯏꯔꯣꯏ꯫ ꯅꯤꯡꯊꯧꯒꯤ ꯃꯅꯥꯗꯤ ꯐꯂꯥꯡꯗ ꯊꯦꯠꯂꯤ ꯍꯥꯏꯅꯕꯅꯤ꯫ ꯏꯊꯧꯁꯦ ꯍꯥꯟꯅ ꯁꯠ ꯁꯠ ꯂꯣꯏꯁꯤꯜꯂꯁꯦ꯫ ꯉꯥꯏꯍꯥꯛ ꯂꯩꯔꯗꯤ ꯀꯣꯅꯨꯡ ꯀꯥꯕ ꯃꯇꯝ ꯌꯧꯔꯛꯂꯅꯤ꯫ ꯃꯖꯥ ꯏꯕꯨꯡꯉꯣ, ꯅꯅꯥꯎ ꯑꯣꯏꯕꯤ ꯑꯩꯍꯥꯛꯄꯨ ꯅꯤꯡꯁꯤꯡꯕꯤꯗ꯭ꯔꯕꯔꯥ? ꯑꯁꯨꯛ ꯀꯨꯏꯕ ꯃꯇꯝꯁꯦ ꯃꯖꯥ ꯏꯕꯨꯡꯉꯣꯅ ꯅꯅꯥꯎꯒꯤ ꯈꯣꯡꯒꯨꯜ ꯂꯤꯔꯛꯀꯅꯤ ꯈꯟꯗꯨꯅ ꯋꯥꯅ ꯉꯥꯏꯗꯨꯅ ꯂꯩꯖꯕꯅꯤ꯫ ꯑꯗꯨꯕꯨ ꯏꯕꯨꯡꯉꯣꯅꯗꯤ ꯅꯅꯥꯎꯒꯤ ꯈꯣꯡꯒꯨꯜ ꯂꯤꯕꯤꯔꯛꯇ꯭ꯔꯦ꯫ ꯅꯪꯒꯤ ꯅꯅꯥꯛꯇ ꯂꯩꯔꯤꯕꯤ ꯅꯨꯄꯤ ꯑꯗꯨ ꯌꯥꯝꯅ ꯐꯠꯇꯕꯤ ꯅꯨꯄꯤꯅꯤ꯫ ꯑꯩꯅ ꯃꯖꯥ ꯏꯕꯨꯡꯉꯣꯕꯨ ꯉꯥꯏꯗꯨꯅ ꯂꯩꯔꯤꯉꯩ ꯃꯍꯥꯛꯅ ꯂꯥꯛꯇꯨꯅ ꯑꯩꯒ ꯏꯇꯥ ꯁꯥꯟꯅꯁꯤ, ꯄꯥꯅ ꯂꯥꯟꯅꯅ ꯆꯥꯃꯤꯟꯅꯁꯤ ꯍꯥꯏꯗꯨꯅ ꯂꯧꯅꯝ ꯇꯧꯔꯒ ꯑꯩꯕꯨ ꯎꯊꯛꯇꯒꯤ ꯆꯤꯡꯊꯗꯨꯅ ꯍꯥꯠꯇꯣꯛꯄꯤꯔꯝꯂꯦ꯫ ꯑꯗꯨꯒ ꯑꯩꯒꯤ ꯁꯦꯠꯆꯔꯛꯄ ꯐꯤꯔꯣꯜ ꯈꯨꯗꯤꯡꯃꯛ ꯃꯍꯥꯛꯅ ꯁꯦꯠꯆꯤꯟꯗꯨꯅ ꯃꯖꯥ ꯏꯕꯨꯡꯉꯣꯒꯤ ꯃꯐꯝꯗ ꯂꯧꯅꯝ ꯇꯧꯗꯨꯅ ꯂꯩꯔꯦ꯫ ꯃꯖꯥ ꯏꯕꯨꯡꯉꯣꯅ ꯑꯩꯕꯨ ꯑꯃꯨꯛ ꯍꯟꯅ ꯇꯥꯏꯕꯪ ꯃꯤ ꯑꯣꯏꯅ ꯎꯅꯤꯡꯂꯕꯗꯤ ꯍꯌꯦꯡꯒꯤ ꯅꯨꯃꯤꯠꯇ ꯅꯍꯥꯛꯅ ꯑꯩꯕꯨ ꯊꯅꯝꯕ ꯇꯨꯔꯦꯜ ꯃꯄꯥꯜ ꯑꯗꯨꯗ ꯂꯥꯛꯎ꯫ ꯅꯃꯥꯡꯃꯛꯇꯗ ꯊꯝꯕꯥꯜ 108 ꯑꯣꯏꯅꯕꯨ ꯍꯧꯔꯝꯒꯦ꯫ ꯃꯗꯨ ꯍꯦꯛꯂꯒ ꯏꯁꯥꯏꯐꯨ ꯑꯃꯒꯤ ꯃꯅꯨꯡꯗ ꯍꯥꯞꯆꯤꯟꯗꯨꯅ ꯅꯨꯃꯤꯠ 7ꯅꯤ ꯊꯝꯕꯤꯌꯨ꯫ ꯃꯇꯝ ꯑꯗꯨꯗ ꯑꯩ ꯅꯍꯥꯛꯀꯤ ꯇꯝꯐꯥ ꯑꯣꯏꯅꯕꯨ ꯅꯃꯥꯡꯗ ꯂꯦꯞꯂꯔꯒꯦ꯫ ꯇꯝꯐꯥ! ꯏꯁ, ꯀꯔꯤ ꯈꯣꯝꯂꯦꯟ ꯃꯪꯂꯥꯟꯅꯣ? ꯑꯣ, ꯑꯩꯅ ꯆꯤꯡꯅꯔꯝꯕꯗꯨ ꯆꯨꯝꯂꯦꯗꯅ꯫ ꯂꯧꯅꯝ ꯅꯝꯊꯥꯛ ꯇꯧꯕꯤ ꯅꯨꯄꯤ꯫ ꯈꯪꯒꯅꯤ ꯉꯁꯤꯗꯤ꯫ ꯂꯣꯏꯖꯤꯡꯈꯣꯝꯕ ꯑꯩꯒꯤ ꯏꯇꯤꯛ ꯈꯪꯍꯟꯒꯦ꯫ ꯑꯣ, ꯇꯝꯐꯥ, ꯅꯪꯒꯤ ꯈꯣꯡꯒꯨꯜ ꯂꯤꯔꯛꯇꯦ ꯍꯥꯏꯗꯨꯅ ꯅꯪꯗꯤ ꯑꯩꯕꯨ ꯑꯣꯟꯊꯣꯛꯅ ꯋꯥꯔꯧꯔꯝꯂꯅꯤꯗꯀꯣ꯫ ꯑꯩ ꯄꯟꯊꯕ ꯌꯥꯗ꯭ꯔꯦ꯫ ꯍꯧꯖꯤꯛꯃꯛ ꯆꯠꯇꯨꯅ ꯑꯩꯒꯤ ꯇꯝꯐꯥꯒꯤ ꯈꯣꯡꯒꯨꯜ ꯂꯤꯔꯨꯔꯒꯦ꯫ ꯑꯗꯨꯒ ꯐꯠꯇ꯭ꯔꯕꯤ ꯅꯨꯄꯤ ꯑꯁꯤꯕꯨꯗꯤ ꯑꯩꯅ ꯃꯇꯤꯛ ꯊꯣꯛꯄ ꯆꯩꯔꯥꯛ ꯄꯤꯒꯦ꯫ ꯑꯩꯒꯤ ꯅꯨꯡꯁꯤꯔꯕꯤ ꯇꯝꯐꯥ, ꯅꯍꯥꯛꯅ ꯑꯩꯒꯤ ꯈꯣꯝꯂꯦꯟ ꯃꯪꯂꯥꯟꯗ ꯂꯥꯛꯇꯨꯅ ꯍꯥꯏꯔꯝꯕ ꯌꯥꯋꯥ ꯑꯗꯨꯅ ꯑꯁꯦꯡꯕ ꯑꯣꯏꯔꯕꯗꯤ, ꯑꯩ ꯃꯐꯝ ꯑꯁꯤꯗ ꯅꯪꯕꯨ ꯉꯥꯏꯗꯨꯅ ꯂꯩꯔꯦ꯫ ꯑꯁꯨꯛ ꯀꯨꯏꯕ ꯃꯇꯝ ꯑꯁꯦ ꯑꯩ ꯅꯪꯒꯤ ꯈꯣꯡꯒꯨꯜ ꯂꯤꯗꯨꯅ ꯂꯥꯛꯄꯅꯤ꯫ ꯑꯗꯨꯕꯨ ꯂꯪꯂꯥ ꯂꯪꯖꯤꯟ ꯑꯃꯠꯇ ꯐꯪꯗꯕꯅ ꯄꯥꯡꯒꯜ ꯊꯣꯛꯄ ꯉꯝꯗꯕꯅꯤ꯫ ꯑꯗꯨꯒ ꯅꯝꯊꯥꯛ ꯇꯧꯕꯤ ꯅꯨꯄꯤ ꯑꯗꯨꯕꯨꯗꯤ ꯑꯩꯅ ꯂꯦꯝꯅ ꯈꯛ ꯊꯥꯔꯣꯏ꯫ ꯑꯩꯅ ꯅꯪꯕꯨ ꯇꯁꯦꯡꯅ ꯅꯨꯡꯁꯤꯕꯃꯛꯇ ꯑꯣꯏꯔꯕꯗꯤ ꯅꯍꯥꯛ ꯑꯃꯨꯛꯇ ꯍꯜꯂꯛꯈꯣ, ꯇꯝꯐꯥ꯫ ꯑꯣ, ꯑꯩꯒꯤ ꯈꯣꯝꯂꯦꯟ ꯃꯪꯂꯥꯟ ꯑꯗꯨ ꯃꯪꯐꯥꯎꯅꯔꯦꯗꯅ꯫ ꯍꯦ ꯂꯩꯔꯥꯡ ꯊꯝꯕꯥꯜ, ꯅꯍꯥꯛꯅ ꯑꯩꯒꯤ ꯇꯝꯐꯥꯒꯤ ꯁꯛꯂꯣꯟ ꯂꯧꯗꯨꯅ ꯂꯥꯛꯂꯕꯅꯤꯅ, ꯅꯪꯕꯨ ꯏꯁꯥꯏꯐꯨ ꯃꯅꯨꯡ ꯑꯁꯤꯗ ꯅꯨꯃꯤꯠ 7ꯅꯤ ꯆꯨꯞꯅ ꯍꯥꯞꯇꯨꯅ ꯊꯝꯂꯒꯦ꯫ ꯅꯍꯥꯛꯅ ꯑꯩꯒꯤ ꯇꯝꯐꯥ ꯑꯣꯏꯅꯕꯨ ꯁꯥꯌꯣꯟ ꯇꯧꯕꯤꯔꯛꯎꯀꯣ꯫ ꯃꯥꯒꯤ ꯀꯥꯏꯅ ꯃꯩꯆꯥꯛꯅ ꯑꯩꯒꯤ ꯏꯊꯧꯗꯥꯡ ꯃꯁꯛ ꯈꯪꯗꯔꯦ꯫ ꯂꯩꯕꯥꯛꯀꯤ ꯊꯧꯒꯥꯏ ꯄꯨꯝꯕꯁꯨ ꯄꯥꯡꯊꯣꯛꯄ ꯉꯝꯗ꯭ꯔꯦ꯫ ꯂꯩꯔꯥꯡ ꯊꯝꯕꯥꯜ, ꯅꯪꯒꯤ ꯅꯇꯦꯡꯅ ꯑꯩꯒꯤ ꯅꯨꯡꯁꯤꯔꯕꯤ ꯇꯝꯐꯥꯕꯨ ꯑꯃꯨꯛ ꯍꯟꯅ ꯎꯕ ꯐꯪꯍꯟꯕꯤꯌꯨꯀꯣ꯫ ꯏꯁ, ꯀꯔꯤꯒꯤꯅꯣ ꯃꯍꯥꯛꯅ ꯃꯈꯨꯠꯇ ꯊꯝꯕꯥꯜ ꯑꯃ ꯆꯦꯛꯁꯤꯟꯅ ꯄꯥꯏꯗꯨꯅ ꯆꯪꯈ꯭ꯔꯤꯕꯁꯦ? ꯃꯥꯒꯤ ꯃꯑꯣꯡꯁꯤ ꯑꯩ ꯌꯥꯝꯅ ꯆꯤꯡꯅꯩ꯫ ꯇꯥꯂꯛ ꯌꯦꯡꯗꯨꯅ ꯃꯥꯒꯤ ꯀꯥꯗ ꯆꯪꯁꯤꯜꯂꯒ ꯀꯔꯤ ꯇꯧꯔꯤ ꯍꯥꯏꯕꯗꯣ ꯌꯦꯡꯊꯣꯛꯇꯕ ꯌꯥꯗꯦ꯫ ꯑꯁꯨꯛ ꯀꯨꯏꯅ ꯑꯩꯅ ꯀꯣꯅꯨꯡ ꯑꯁꯤꯗ ꯂꯩꯔꯛꯄꯕꯨ ꯍꯟꯅ ꯐꯥꯎ ꯌꯦꯡꯕꯤꯗꯦꯕ꯫ ꯐꯩ, ꯑꯗꯨ ꯑꯣꯏꯕ ꯇꯥꯔꯕꯗꯤ ꯅꯪꯒꯤ ꯊꯕꯛ ꯊꯧꯔꯝ ꯈꯨꯗꯤꯡꯃꯛꯇꯁꯨ ꯑꯩꯅ ꯑꯌꯦꯠꯄ ꯄꯤꯒꯅꯤ꯫ ꯅꯪꯒꯤ ꯅꯤꯡꯕ ꯑꯩꯅ ꯂꯣꯏꯅ ꯊꯨꯒꯥꯏꯒꯅꯤ꯫ ꯍꯥꯏ, ꯅꯈꯣꯏ ꯀꯅꯥ ꯂꯩ? ꯂꯩꯃꯔꯦꯟꯕꯤ, ꯀꯔꯤ ꯇꯥꯛꯄꯤꯒꯗꯕ? ꯑꯩ ꯋꯥ ꯑꯃ ꯍꯥꯏꯒꯦ꯫ ꯉꯁꯤꯗꯒꯤ ꯅꯈꯣꯏꯒꯤ ꯃꯖꯥ ꯏꯕꯨꯡꯉꯣ ꯂꯣꯏꯖꯤꯡꯈꯣꯝꯕꯅ ꯇꯧꯕ ꯊꯕꯛ ꯈꯨꯗꯤꯡꯃꯛ ꯅꯪ ꯑꯩꯉꯣꯟꯗ ꯄꯥꯎ ꯄꯤꯔꯛꯀꯗꯕꯅꯤ꯫ ꯑꯗꯨꯒ ꯑꯃꯅ, ꯃꯍꯥꯛꯅ ꯃꯥꯒꯤ ꯀꯥꯗ ꯂꯩꯕ ꯃꯇꯝꯗꯁꯨ ꯀꯔꯤ ꯇꯧꯔꯤ ꯍꯥꯏꯕꯗꯣ ꯅꯪꯅ ꯌꯦꯡꯊꯣꯛꯀꯗꯕꯅꯤ꯫ ꯑꯩꯅ ꯅꯪꯒꯤ ꯑꯋꯥꯃꯜ ꯑꯣꯏꯅ ꯁꯅꯥ ꯂꯨꯄꯥ ꯈꯥꯎ ꯑꯃ ꯄꯤꯒꯅꯤ꯫ ꯐꯒꯅꯤ, ꯂꯩꯃꯔꯦꯝꯕꯤ꯫ ꯐꯔꯦ, ꯑꯗꯨꯗꯤ ꯍꯧꯖꯤꯛꯃꯛ ꯃꯖꯥ ꯏꯕꯨꯡꯉꯣꯒꯤ ꯀꯥꯗ ꯂꯣꯟꯅ ꯆꯪꯉꯨ꯫ ꯑꯗꯨꯒ ꯃꯍꯥꯛꯅ ꯀꯔꯤ ꯇꯧꯏ ꯍꯥꯏꯕꯗꯣ ꯑꯩꯉꯣꯟꯗ ꯈꯪꯍꯜꯂꯛꯎ꯫ ꯍꯣꯏ, ꯂꯩꯃꯔꯦꯝꯕꯤ꯫ ꯐꯩ, ꯍꯧꯖꯤꯛꯇꯤ ꯅꯝꯊꯥꯛ ꯇꯧꯕꯤ ꯅꯨꯄꯤ ꯑꯗꯣ ꯃꯇꯤꯛ ꯊꯣꯛꯄ ꯆꯩꯔꯥꯛ ꯄꯤꯔꯒꯦ꯫ ꯑꯩꯒꯤ ꯋꯥꯈꯜ ꯑꯁꯦ ꯂꯥꯜꯂꯦ꯫ ꯅꯨꯄꯤ ꯑꯗꯨ ꯑꯩꯅ ꯃꯤꯌꯥꯝ ꯃꯥꯡꯗ ꯑꯩꯒꯤ ꯇꯥꯂꯣꯏꯅꯤ ꯍꯥꯏꯗꯨꯅ ꯄꯨꯔꯒ ꯂꯩꯈ꯭ꯔꯕꯅꯤ꯫ ꯑꯩꯅ ꯅꯨꯄꯤ ꯑꯗꯨꯗ ꯆꯩꯔꯥꯛ ꯄꯤꯕ ꯃꯇꯝꯗ ꯏꯄꯥ ꯅꯤꯡꯊꯧ ꯑꯃꯗꯤ ꯂꯩꯕꯥꯛ ꯃꯤꯌꯥꯝꯅ ꯃꯔꯝ ꯍꯪꯂꯛꯄꯗ ꯑꯩꯅ ꯈꯨꯗꯝ ꯆꯥꯡꯗꯝ ꯄꯤꯕ ꯉꯝꯗ꯭ꯔꯕꯗꯤ ꯃꯤꯌꯥꯝꯅ ꯑꯩꯕꯨ ꯅꯝꯊꯥꯛ ꯇꯧꯕ ꯃꯖꯥ ꯏꯕꯨꯡꯉꯣꯅꯤ ꯍꯥꯏꯅꯈꯤꯅꯤ꯫ ꯈꯣꯝꯂꯦꯟ ꯃꯪꯂꯥꯟꯒꯤ ꯋꯥꯔꯤ ꯑꯗꯨꯅ ꯈꯨꯗꯝ ꯑꯣꯏꯅ ꯂꯤꯔꯕꯁꯨ ꯂꯩꯕꯥꯛ ꯃꯤꯌꯥꯝꯅ ꯅꯣꯛꯅꯈꯤꯅꯤ꯫ ꯑꯩ ꯋꯥꯔꯕꯁꯨ ꯋꯥꯅ ꯅꯨꯃꯤꯠ 7ꯅꯤꯗꯤ ꯉꯥꯏꯔꯒꯦ꯫ ꯊꯝꯕꯥꯜ ꯑꯁꯤꯅ ꯇꯝꯐꯥ ꯑꯣꯏꯅꯕꯨ ꯁꯥꯌꯣꯜ ꯇꯧꯔꯛꯂꯕꯗꯤ ꯅꯨꯄꯤ ꯑꯁꯤ ꯃꯇꯤꯛ ꯊꯣꯛꯄ ꯆꯩꯔꯥꯛ ꯄꯤꯔꯒꯦ꯫ ꯀꯔꯤꯒꯨꯝꯕ ꯑꯩꯒꯤ ꯇꯝꯐꯥꯅ ꯑꯃꯨꯛ ꯍꯟꯅ ꯍꯜꯂꯛꯇ꯭ꯔꯕꯗꯤ ꯅꯝꯊꯥꯛ ꯇꯧꯕꯤ ꯁꯛꯊꯤꯕꯤ ꯅꯨꯄꯤ ꯑꯁꯤꯁꯨ ꯑꯉꯥꯡ ꯑꯣꯜꯍꯟꯒꯅꯤ꯫ ꯃꯥꯒꯨꯝꯕ ꯅꯝꯊꯥꯛ ꯇꯧꯕ ꯄꯨꯛꯆꯦꯜ ꯄꯤꯛꯄꯤ ꯅꯨꯄꯤ ꯑꯃꯅ ꯇꯝꯐꯥꯒꯤ ꯃꯍꯨꯠ ꯁꯤꯟꯕꯗꯤ ꯃꯇꯤꯛꯁꯨ ꯅꯠꯇꯦ꯫ ꯏꯁ! ꯏꯁꯥ ꯏꯐꯨ ꯃꯅꯨꯡꯗ ꯍꯥꯞꯆꯤꯟꯈ꯭ꯔꯤꯕ ꯑꯁꯤꯕꯨ ꯊꯝꯕꯥꯜ ꯅꯠꯇ꯭ꯔꯅꯦ? ꯀꯔꯤꯒꯤꯅꯣ ꯑꯩꯈꯣꯏꯒꯤ ꯃꯖꯥ ꯏꯕꯨꯡꯉꯣ ꯑꯁꯤꯅ ꯊꯝꯕꯥꯜ ꯑꯁꯤꯕꯨ ꯑꯁꯨꯛ ꯆꯦꯛꯁꯤꯟꯅ ꯊꯝꯂꯤꯕ ꯑꯁꯤꯕꯨ? ꯃꯔꯝ ꯑꯃꯗꯤ ꯂꯩꯐꯝ ꯊꯣꯛꯏ꯫ ꯑꯩ ꯂꯩꯃꯔꯦꯝꯕꯤꯗ ꯄꯥꯎ ꯄꯤꯔꯨꯈꯤꯒꯦ꯫ ꯂꯩꯃꯔꯦꯝꯕꯤ, ꯑꯃꯨꯛꯇ ꯆꯪꯖꯔꯛꯀꯦ꯫ ꯆꯪꯂꯛꯑꯣ꯫ ꯑꯩ ꯅꯪꯕꯨ ꯉꯥꯏꯔꯝꯂꯤꯕꯅꯤ꯫ ꯂꯩꯃꯔꯦꯝꯕꯤ, ꯑꯩ ꯃꯖꯥ ꯏꯕꯨꯡꯉꯣꯒꯤ ꯀꯥꯗꯁꯨ ꯆꯪꯖꯔꯨꯔꯦ꯫ ꯏꯁꯥ ꯏꯐꯨ ꯑꯃꯒꯤ ꯃꯅꯨꯡꯗ ꯊꯝꯕꯥꯜ ꯑꯃ ꯌꯥꯝꯅ ꯆꯦꯛꯁꯤꯟꯅ ꯍꯥꯞꯆꯤꯟꯗꯨꯅ ꯊꯝꯍꯧꯕ ꯎꯖꯔꯛꯏ꯫ ꯊꯝꯕꯥꯜ ꯑꯃ ꯄꯨꯁꯤꯟꯈꯤꯕꯗꯤ ꯑꯩꯁꯨ ꯎꯍꯧꯋꯦ꯫ ꯃꯍꯥꯛꯅ ꯏꯁꯥ ꯏꯐꯨ ꯃꯅꯨꯡꯗ ꯍꯥꯞꯆꯤꯟꯗꯨꯅ ꯊꯝꯂꯤꯕ ꯑꯁꯤꯅ ꯇꯥꯛꯄꯗꯤ ꯊꯝꯕꯥꯜ ꯑꯗꯨ ꯏꯆꯝ ꯆꯝꯕ ꯊꯝꯕꯥꯜ ꯅꯠꯇ꯭ꯔꯦ ꯍꯥꯏꯕꯅꯤ꯫ ꯐꯔꯦ, ꯅꯍꯥꯛꯅ ꯃꯈꯥ ꯇꯥꯕ ꯀꯔꯤ ꯄꯥꯎ ꯂꯩ ꯍꯥꯏꯕꯗꯣ ꯑꯩꯉꯣꯟꯗ ꯈꯪꯍꯜꯂꯛꯎ꯫ ꯍꯣꯏ, ꯂꯩꯃꯔꯦꯝꯕꯤ꯫ ꯃꯍꯥꯛꯅ ꯀꯣꯅꯨꯡꯗ ꯂꯩꯇꯕ ꯇꯥꯟꯖꯥ ꯌꯦꯡꯂꯒ ꯊꯝꯕꯥꯜ ꯑꯗꯨ ꯑꯩꯅ ꯁꯦꯒꯥꯏꯒꯅꯤ꯫ ꯑꯩꯒꯤ ꯅꯤꯡꯕ ꯊꯨꯡꯗꯕ ꯌꯥꯗꯦ꯫ ꯑꯩꯅ ꯀꯣꯅꯨꯡ ꯑꯁꯤꯗ ꯂꯩꯃꯔꯦꯝꯕꯤ ꯑꯣꯏꯗꯨꯅ ꯏꯅꯤꯡꯇꯝꯅ ꯄꯥꯟꯕ ꯑꯁꯤꯗ ꯑꯌꯦꯠꯄ ꯄꯤꯔꯛꯄ ꯈꯨꯗꯤꯡꯃꯛ ꯊꯔꯥꯏꯅꯨ ꯑꯩꯅ ꯂꯦꯝꯅ ꯊꯥꯔꯣꯏ꯫ ꯇꯝꯐꯥ, ꯅꯪꯅ ꯃꯪꯂꯥꯟꯗ ꯂꯥꯛꯇꯨꯅ ꯍꯥꯏꯔꯝꯕ ꯋꯥ ꯑꯗꯨꯅ ꯑꯁꯦꯡꯕ ꯑꯣꯏꯔꯕꯗꯤ ꯉꯁꯤꯒ ꯊꯥꯅ ꯅꯨꯃꯤꯠ 5ꯅꯤꯗꯤ ꯍꯧꯈ꯭ꯔꯦ꯫ ꯅꯪꯕꯨ ꯍꯜꯂꯛꯄ ꯉꯥꯏꯕꯗ ꯊꯃꯣꯏ ꯑꯁꯤꯁꯨ ꯑꯣꯝꯆꯥꯛꯅꯔꯦ꯫ ꯅꯪꯅ ꯃꯪꯂꯥꯟꯗ ꯂꯥꯛꯇꯨꯅ ꯍꯥꯏꯔꯝꯕ ꯌꯥꯋꯥ ꯑꯗꯨ ꯃꯪꯐꯥꯎꯅꯍꯟꯕꯤꯌꯨꯀꯣ꯫ ꯀꯔꯤꯒꯤꯅꯣ ꯃꯍꯥꯛꯅ ꯊꯝꯕꯥꯜ ꯑꯁꯤꯕꯨ ꯏꯁꯥ ꯏꯐꯨꯒꯤ ꯃꯅꯨꯡꯗ ꯆꯦꯛꯁꯤꯟꯅ ꯍꯥꯞꯆꯤꯟꯗꯨꯅ ꯊꯝꯂꯤꯕꯁꯦ? ꯈꯪꯒꯅꯤ꯫ ꯃꯍꯥꯛꯅ ꯆꯦꯛꯁꯤꯟꯅ ꯊꯝꯂꯤꯕ ꯊꯝꯕꯥꯜ ꯑꯁꯦ ꯑꯩꯅ ꯃꯆꯦꯠ ꯃꯆꯦꯠ ꯁꯦꯒꯥꯏꯒꯅꯤ꯫ ꯑꯗꯨꯒ ꯑꯩꯅ ꯄꯨꯔꯛꯂꯤꯕ ꯊꯝꯕꯥꯜ ꯑꯁꯤ ꯑꯣꯏꯅ ꯍꯥꯞꯆꯤꯟꯗꯨꯅ ꯊꯝꯂꯝꯂꯒꯦ꯫ ꯈꯪꯕ꯭ꯔꯥ? ꯍꯧꯖꯤꯛꯇꯤ ꯑꯩꯒꯤ ꯅꯤꯡꯕ ꯊꯨꯡꯂꯦ꯫ ꯃꯖꯥ ꯏꯕꯨꯡꯉꯣ, ꯅꯍꯥꯛꯇꯤ ꯀꯔꯤꯁꯨ ꯈꯪꯗꯅ ꯅꯨꯡꯉꯥꯏꯅ ꯇꯨꯡꯈꯨꯜ ꯇꯥꯟꯗꯨꯅ ꯂꯩꯔꯦꯗꯣ꯫ ꯅꯅꯥꯎ ꯑꯣꯏꯕꯤ ꯑꯩꯍꯥꯛꯇꯤ ꯃꯖꯥ ꯏꯕꯨꯡꯉꯣꯒꯤ ꯅꯥꯛꯇ ꯑꯃꯨꯛ ꯍꯜꯂꯛꯄ ꯌꯥꯔꯔꯣꯏꯗꯣ꯫ ꯃꯖꯥ ꯏꯕꯨꯡꯉꯣꯅ ꯏꯁꯥꯏꯐꯨ ꯃꯅꯨꯡꯗ ꯆꯦꯛꯁꯤꯟꯅ ꯍꯥꯞꯆꯤꯟꯗꯨꯅ ꯊꯝꯂꯤꯕ ꯊꯝꯕꯥꯜ 108 ꯑꯗꯨꯗꯤ ꯀꯣꯅꯨꯡꯗ ꯑꯩꯒꯤ ꯁꯛꯇꯝ ꯂꯧꯗꯨꯅ ꯂꯩꯔꯤꯕꯤ ꯅꯝꯊꯥꯛ ꯇꯧꯕꯤ ꯅꯨꯄꯤ ꯑꯗꯨꯅ ꯃꯆꯦꯠ ꯃꯆꯦꯠ ꯁꯦꯒꯥꯏꯕꯤꯗꯨꯅ ꯍꯨꯟꯗꯣꯛꯈ꯭ꯔꯦ꯫ ꯑꯗꯨꯒ ꯏꯆꯝ ꯆꯝꯕ ꯊꯝꯕꯥꯜ ꯑꯃꯅ ꯃꯍꯨꯠ ꯁꯤꯟꯖꯤꯟꯗꯨꯅ ꯊꯅꯝꯂꯦ꯫ ꯍꯌꯦꯡ ꯏꯅꯨꯡ ꯉꯥꯟꯕꯗ ꯅꯍꯥꯛꯅ ꯑꯩꯕꯨ ꯊꯅꯝꯕ ꯇꯨꯔꯦꯜ ꯑꯗꯨꯗ ꯑꯃꯨꯛ ꯂꯥꯛꯎ꯫ ꯍꯩꯖ꯭ꯔꯥꯡ ꯑꯣꯏꯅꯕꯨ ꯄꯥꯜꯂꯝꯒꯦ꯫ ꯍꯩꯖ꯭ꯔꯥꯡ ꯑꯗꯨꯕꯨ ꯃꯖꯥ ꯏꯕꯨꯡꯉꯣꯅ ꯍꯦꯛꯂꯒ ꯃꯖꯥ ꯏꯕꯨꯡꯉꯣꯒꯤ ꯃꯣꯟ ꯃꯈꯥꯗ ꯅꯨꯃꯤꯠ 3ꯅꯤ ꯈꯛꯇ ꯊꯝꯕꯤꯌꯨ꯫ 3ꯅꯤ ꯁꯨꯕ ꯅꯨꯃꯤꯠꯇ ꯑꯩ ꯅꯍꯥꯛꯀꯤ ꯅꯃꯥꯡꯗ ꯂꯦꯞꯂꯔꯒꯦ꯫ ꯍꯟꯗꯛꯅ ꯑꯔꯣꯏꯕꯅꯤ꯫ ꯍꯟꯗꯛꯀ ꯁꯣꯏꯔꯕꯗꯤ ꯅꯅꯥꯎ ꯑꯣꯏꯕꯤꯗꯤ ꯑꯃꯨꯛ ꯍꯟꯅ ꯃꯖꯥ ꯏꯕꯨꯡꯉꯣꯅ ꯎꯕ ꯐꯪꯂꯔꯣꯏ꯫ ꯑꯗꯨꯒ ꯑꯃꯅ, ꯃꯖꯥ ꯏꯕꯨꯡꯉꯣꯅ ꯁꯥꯎꯅꯤꯡꯂꯤꯕꯅꯤ ꯍꯥꯏꯗꯨꯅ ꯐꯠꯇ꯭ꯔꯕꯤ ꯅꯨꯄꯤ ꯑꯁꯤꯕꯨ ꯈꯨꯗꯛꯇ ꯆꯩꯔꯥꯛ ꯄꯤꯒꯦ ꯈꯟꯕꯤꯈꯤꯅꯨ꯫ ꯑꯩꯅ ꯍꯥꯟꯅꯒꯨꯝꯅ ꯑꯃꯨꯛ ꯍꯜꯂꯛꯂꯕ ꯃꯇꯝꯗ ꯅꯨꯄꯤ ꯑꯁꯤꯕꯨ ꯑꯍꯛꯄ ꯆꯩꯔꯥꯛ ꯄꯤꯁꯤ꯫ ꯂꯣꯏꯖꯤꯡꯈꯣꯝꯕ ꯇꯝꯐꯥꯅ ꯃꯪꯂꯥꯟꯗ ꯂꯥꯛꯇꯨꯅ ꯍꯥꯏꯔꯝꯕꯒꯤ ꯃꯇꯨꯡ ꯏꯟꯅ ꯍꯩꯖ꯭ꯔꯥꯡ ꯑꯗꯨꯕꯨ ꯍꯦꯛꯄ ꯂꯥꯛꯂꯝꯃꯤ꯫ ꯍꯩꯖ꯭ꯔꯥꯡ ꯑꯗꯨꯕꯨ ꯍꯦꯛꯂꯒ ꯃꯍꯥꯛꯀꯤ ꯃꯣꯟ ꯃꯈꯥꯗ ꯅꯨꯃꯤꯠ 3ꯅꯤ ꯆꯨꯞꯅ ꯊꯝꯂꯝꯃꯤ꯫ ꯅꯨꯃꯤꯠ 3ꯅꯤ ꯁꯨꯕ ꯅꯨꯃꯤꯠꯇꯗꯤ ꯍꯩꯖ꯭ꯔꯥꯡ ꯑꯗꯨꯅ ꯇꯝꯐꯥ ꯑꯣꯏꯅꯕꯨ ꯑꯣꯜꯂꯛꯇꯨꯅ ꯂꯣꯏꯖꯤꯡꯈꯣꯝꯕꯒꯤ ꯀꯥꯗ ꯂꯦꯞꯇꯨꯅ ꯂꯩꯔꯝꯃꯤ꯫ ꯇꯝꯐꯥ, ꯑꯩꯅ ꯉꯁꯤ ꯎꯔꯤꯕ ꯁꯛꯇꯝ ꯑꯁꯤꯕꯨ ꯃꯪꯂꯥꯟꯂ, ꯇꯥꯏꯕꯪꯂ? ꯑꯩꯕꯨ ꯑꯃꯨꯛꯇ ꯋꯥꯈꯜ ꯇꯥꯍꯜꯂꯨ꯫ ꯃꯖꯥ ꯏꯕꯨꯡꯉꯣ, ꯃꯪꯂꯥꯟ ꯅꯠꯇꯦ, ꯇꯥꯏꯕꯪꯅꯤ꯫ ꯅꯪꯅ ꯑꯩꯒꯤꯗꯃꯛꯇ ꯋꯥꯖꯕ ꯑꯗꯣ ꯇꯥꯏꯕꯪ ꯃꯄꯨꯅ ꯎꯕꯤꯔꯗꯨꯅ ꯉꯁꯤꯗꯤ ꯑꯩ ꯅꯪꯒꯤ ꯅꯅꯥꯛꯇ ꯑꯃꯨꯛ ꯍꯟꯅ ꯍꯜꯂꯛꯄ ꯉꯝꯖꯔꯦ꯫ ꯉꯁꯤꯒꯤ ꯅꯨꯃꯤꯠ ꯑꯁꯤꯇꯕꯨ ꯑꯩꯅ ꯀꯌꯥꯝ ꯋꯥꯅ ꯉꯥꯏꯖꯔꯛꯄ꯫ ꯅꯪꯅ ꯏꯐꯝꯗ ꯑꯃꯨꯛ ꯍꯜꯂꯛꯄꯁꯦ, ꯃꯁꯤꯗꯒꯤ ꯍꯦꯟꯅ ꯅꯨꯡꯉꯥꯏꯕ ꯑꯃ ꯑꯃꯨꯛ ꯑꯩꯒꯤ ꯄꯨꯟꯁꯤ ꯑꯁꯤꯗ ꯂꯥꯛꯂꯔꯣꯏ꯫ ꯇꯝꯐꯥ, ꯑꯩꯅ ꯅꯪꯕꯨ ꯇꯨꯔꯦꯜ ꯃꯄꯥꯟ ꯑꯗꯨꯗ ꯅꯇꯣꯝꯇ ꯊꯥꯗꯣꯛꯇꯨꯅ ꯊꯅꯝꯕꯗꯣ ꯑꯩꯒꯤ ꯑꯁꯣꯏꯕꯅꯤ꯫ ꯀꯣꯅꯨꯡ ꯇꯝꯅ ꯑꯗꯨꯃꯛ ꯄꯨꯗꯨꯅ ꯂꯥꯛꯂꯝꯂꯕꯗꯤ ꯉꯁꯤ ꯊꯣꯛꯂꯤꯕ ꯊꯧꯗꯣꯛꯁꯤꯡꯁꯦ ꯑꯃꯠꯇ ꯊꯣꯛꯂꯝꯂꯣꯏꯗꯕꯅꯤ꯫ ꯑꯩ ꯌꯥꯝꯅ ꯅꯤꯡꯉꯝꯃꯛꯇ꯭ꯔꯦ꯫ ꯍꯧꯈ꯭ꯔꯕ ꯊꯧꯗꯣꯛꯁꯤꯡꯗꯣ ꯑꯃꯨꯛ ꯅꯤꯡꯁꯤꯡꯂꯔꯣꯏꯁꯤ, ꯃꯖꯥ ꯏꯕꯨꯡꯉꯣ꯫ ꯍꯧꯖꯤꯛꯇꯤ ꯑꯩ ꯑꯃꯨꯛ ꯍꯜꯂꯛꯂꯕꯁꯤꯗꯤ ꯄꯨꯝꯅꯃꯛ ꯇꯥꯏꯕꯪ ꯃꯄꯨ ꯃꯍꯥꯛꯀꯤ ꯊꯧꯖꯥꯜ ꯉꯥꯛꯇꯅꯤ꯫ ꯐꯔꯦ, ꯑꯩꯅ ꯉꯁꯤꯒꯤ ꯅꯨꯃꯤꯠ ꯑꯁꯤꯗꯕꯨ ꯉꯥꯏꯖꯔꯛꯄꯅꯤ꯫ ꯍꯧꯖꯤꯛꯇꯤ ꯐꯠꯇ꯭ꯔꯕꯤ ꯅꯝꯊꯥꯛ ꯇꯧꯕꯤ ꯅꯨꯄꯤ ꯑꯁꯦ ꯑꯍꯛꯄ ꯆꯩꯔꯥꯛ ꯄꯤꯔꯨꯔꯁꯤ꯫ ꯅꯨꯄꯤ ꯃꯆꯥ, ꯍꯥꯏꯔꯤꯕ ꯋꯥꯐꯝ ꯑꯁꯤ ꯆꯨꯝꯂꯕ꯭ꯔꯥ? ꯅꯃꯥꯡꯗ ꯂꯦꯞꯂꯤꯕ ꯅꯨꯄꯤ ꯑꯁꯦ ꯅꯪ ꯃꯁꯛ ꯈꯪꯕ꯭ꯔꯥ? ꯑꯩ ꯈꯪꯖꯗꯦ, ꯏꯄꯥ ꯅꯤꯡꯊꯧ꯫ ꯃꯖꯥ ꯏꯕꯨꯡꯉꯣꯅ ꯍꯥꯏꯔꯤꯕ ꯋꯥꯐꯝ ꯄꯨꯝꯕꯁꯦ ꯅꯝꯊꯥꯛ ꯉꯥꯛꯇꯅꯤ꯫ ꯃꯖꯥ ꯏꯕꯨꯡꯉꯣꯒ ꯑꯩꯒ ꯌꯥꯅꯗꯨꯅ ꯀꯣꯅꯨꯡ ꯑꯁꯤꯗ ꯂꯥꯛꯈꯤꯕꯅꯤ꯫ ꯑꯩ ꯀꯣꯅꯨꯡ ꯑꯁꯤꯒꯤ ꯂꯩꯃꯔꯦꯟꯕꯤ ꯑꯃꯅꯤ꯫ ꯑꯗꯨꯒ ꯃꯥꯡꯗ ꯂꯦꯞꯂꯤꯕꯤ ꯅꯨꯄꯤ ꯑꯁꯤꯁꯨ ꯀꯅꯥꯅꯣ ꯍꯥꯏꯕ ꯑꯩ ꯈꯪꯖꯗꯦ꯫ ꯑꯣꯏꯗꯕ ꯉꯥꯡꯒꯅꯨ, ꯆꯤꯟꯊꯤꯕꯤ! ꯑꯩꯗꯤ ꯅꯍꯥꯛ ꯀꯅꯥꯅꯣ ꯍꯥꯏꯕ ꯈꯪꯗꯦ꯫ ꯅꯪꯅ ꯑꯩꯒꯤ ꯅꯨꯡꯁꯤꯔꯕꯤ ꯇꯝꯐꯥꯕꯨ ꯍꯥꯠꯇꯣꯛꯂꯝꯂꯒ, ꯅꯪꯅ ꯇꯝꯐꯥ ꯁꯥꯗꯨꯅ ꯉꯁꯤ ꯐꯥꯎꯕ ꯀꯣꯅꯨꯡ ꯑꯁꯤꯗ ꯂꯩꯔꯛꯈꯤꯕꯅꯤ꯫ ꯅꯨꯃꯤꯠ ꯑꯗꯨꯗ ꯑꯩꯗꯤ ꯅꯪꯁꯦ ꯇꯝꯐꯥ ꯅꯠꯇꯦ ꯍꯥꯏꯕ ꯑꯗꯨꯝ ꯈꯪꯈ꯭ꯔꯕꯅꯤ꯫ ꯃꯔꯝ ꯑꯁꯤꯅ ꯑꯩꯅ ꯅꯪꯕꯨ ꯍꯟꯅ ꯌꯦꯡꯈꯤꯗꯕꯅꯤ꯫ ꯑꯗꯨꯕꯨ ꯍꯧꯖꯤꯛꯇꯤ ꯇꯝꯐꯥ ꯍꯜꯂꯛꯂꯦ꯫ ꯅꯝꯊꯥꯛ ꯇꯧꯕꯤ ꯅꯨꯄꯤ ꯅꯪꯕꯨꯗꯤ ꯑꯩꯅ ꯂꯦꯝꯅ ꯈꯛ ꯊꯥꯈ꯭ꯔꯔꯣꯏ꯫ ꯏꯄꯥꯒꯤ ꯏꯕꯨꯡꯉꯣ, ꯑꯃꯨꯛꯇ ꯇꯞꯊꯈꯣ꯫ ꯑꯩ ꯅꯨꯄꯤ ꯃꯆꯥ ꯑꯁꯤꯗ ꯋꯥꯍꯪ ꯍꯪꯈꯤꯒꯦ꯫ ꯑꯗꯨꯒ ꯑꯁꯦꯡꯕ ꯑꯆꯨꯝꯕ ꯀꯔꯤꯅꯣ ꯍꯥꯏꯕꯗꯣ ꯈꯪꯂꯒꯅꯤ꯫ ꯏꯕꯦꯝꯃ, ꯉꯁꯤ ꯐꯥꯎꯕ ꯅꯍꯥꯛꯅ ꯀꯣꯅꯨꯡ ꯑꯁꯤꯒꯤ ꯂꯩꯃꯔꯦꯟꯕꯤꯅꯤ ꯍꯥꯏꯗꯨꯅ ꯂꯩꯔꯛꯂꯤꯕꯅꯤꯗꯣ꯫ ꯏꯄꯥꯒꯤ ꯆꯃꯝꯅꯕꯁꯦ ꯀꯣꯛꯅꯕ ꯅꯍꯥꯛꯅ ꯑꯩꯒꯤ ꯏꯆꯥ ꯅꯨꯄꯥ ꯂꯣꯏꯖꯤꯡꯈꯣꯝꯕꯒ ꯊꯦꯡꯅꯔꯛꯈꯤꯕ ꯑꯃꯗꯤ ꯅꯈꯣꯏ ꯑꯅꯤꯅ ꯀꯣꯅꯨꯡꯗ ꯂꯥꯛꯈꯤꯕꯒꯤ ꯋꯥꯔꯤ ꯄꯨꯝꯕ ꯃꯤꯌꯥꯝ ꯃꯃꯥꯡꯁꯤꯗ ꯃꯔꯤꯛ ꯆꯨꯝꯅ ꯂꯤꯌꯨ꯫ ꯏꯄꯥ ꯅꯤꯡꯊꯧ, ꯃꯖꯥ ꯏꯕꯨꯡꯉꯣꯒ ꯑꯩꯒ ꯌꯥꯅꯕꯒꯤ ꯃꯇꯨꯡ ꯏꯟꯅ ꯀꯣꯅꯨꯡꯗ ꯆꯠꯂꯁꯤ ꯍꯥꯏꯕꯗꯒꯤ ꯂꯥꯛꯃꯤꯟꯅꯕꯅꯤ꯫ ꯑꯗꯨꯒ ꯏꯄꯥ ꯅꯤꯡꯊꯧꯒꯤ ꯑꯌꯥꯕ ꯍꯥꯟꯅ ꯂꯧꯔꯨꯈꯤꯒꯦ, ꯑꯗꯨꯒ ꯑꯩꯕꯨ ꯑꯃꯨꯛ ꯂꯧꯕ ꯂꯥꯛꯀꯦ ꯍꯥꯏꯔꯝꯂꯒ ꯆꯠꯈꯤꯕꯅꯤ꯫ ꯑꯩꯁꯨ ꯃꯖꯥ ꯏꯕꯨꯡꯉꯣꯕꯨ ꯍꯜꯂꯛꯄ ꯉꯥꯏꯔꯒ ꯂꯩꯍꯧꯕꯅꯤ꯫ ꯑꯗꯨꯒꯤ ꯃꯇꯨꯡꯗ ꯃꯖꯥ ꯏꯕꯨꯡꯉꯣ ꯑꯃꯨꯛ ꯍꯜꯂꯛꯇꯨꯅ ꯑꯩꯈꯣꯏ ꯑꯅꯤ ꯄꯨꯟꯅ ꯀꯣꯅꯨꯡ ꯑꯁꯤꯗ ꯂꯥꯛꯈꯤꯕꯅꯤ, ꯏꯄꯥ ꯅꯤꯡꯊꯧ꯫ ꯐꯔꯦ, ꯅꯪꯒꯤ ꯋꯥꯔꯤꯁꯨ ꯇꯥꯔꯦ꯫ ꯏꯕꯦꯝꯃ, ꯏꯄꯥ ꯅꯪꯒꯤ ꯋꯥꯔꯤ ꯑꯃꯨꯛ ꯇꯥꯕ ꯄꯥꯝꯃꯤ꯫ ꯏꯄꯥ ꯅꯤꯡꯊꯧ, ꯑꯩꯒꯤ ꯃꯤꯡ ꯇꯝꯐꯥ ꯀꯧꯏ꯫ ꯑꯩ ꯑꯊꯥꯞꯄ ꯈꯨꯡꯒꯪ ꯑꯃꯗꯒꯤ ꯏꯃꯥ ꯂꯨꯈ꯭ꯔꯥꯕꯤꯅ ꯌꯣꯛꯆꯕꯅꯤ꯫ ꯅꯣꯡꯃ ꯃꯖꯥ ꯏꯕꯨꯡꯉꯣꯅ ꯃꯅꯥꯏ ꯃꯁꯦꯟ ꯑꯃꯠꯇ ꯌꯥꯎꯔꯛꯇꯅ ꯂꯝ ꯀꯣꯏꯕ ꯂꯥꯛꯄꯗ ꯅꯆꯥ ꯑꯩꯍꯥꯛꯀ ꯊꯦꯡꯅꯖꯔꯨꯔꯦ꯫ ꯅꯨꯃꯤꯠ ꯑꯗꯨꯗꯒꯤ ꯍꯧꯅ ꯃꯖꯥ ꯏꯕꯨꯡꯉꯣ ꯑꯩꯈꯣꯏ ꯑꯅꯤ ꯊꯃꯣꯏ ꯊꯃꯣꯏ ꯌꯥꯅꯗꯨꯅ ꯅꯨꯡꯁꯤꯅꯕ ꯍꯥꯏꯕꯗꯨ ꯑꯣꯏꯈꯤ꯫ ꯃꯇꯝꯒꯤ ꯃꯇꯨꯡ ꯏꯟꯅ ꯀꯣꯅꯨꯡꯗꯒꯤ ꯏꯄꯥ ꯅꯤꯡꯊꯧꯅ ꯃꯖꯥ ꯏꯕꯨꯡꯉꯣꯕꯨ ꯂꯥꯛꯑꯣ ꯍꯥꯏꯗꯅ ꯃꯅꯥꯏ ꯑꯃ ꯊꯥꯔꯛꯈꯤ꯫ ꯃꯗꯨꯗꯒꯤ ꯃꯖꯥ ꯏꯕꯨꯡꯉꯣꯅ ꯑꯩꯒꯤ ꯑꯄꯣꯛꯄꯤ ꯏꯃꯥꯗ ꯍꯥꯏꯖꯔꯝꯗꯨꯅ ꯀꯣꯅꯨꯡ ꯇꯝꯅ ꯄꯨꯗꯨꯅ ꯂꯥꯛꯈꯤꯕꯅꯤ꯫ ꯃꯖꯥ ꯏꯕꯨꯡꯉꯣꯅ ꯏꯄꯥ ꯅꯤꯡꯊꯧꯒꯤ ꯑꯌꯥꯕ ꯌꯥꯎꯗ꯭ꯔꯕꯗꯤ ꯑꯩꯕꯨ ꯄꯨꯁꯤꯟꯕ ꯅꯨꯡꯉꯥꯏꯇꯦ ꯍꯥꯏꯗꯨꯅ ꯑꯩꯕꯨ ꯎ ꯄꯥꯝꯕꯤ ꯑꯃꯒꯤ ꯃꯊꯛꯇ ꯊꯝꯕꯤꯔꯝꯂꯒ ꯆꯠꯈꯤꯕꯅꯤ꯫ ꯉꯥꯏꯍꯥꯛ ꯂꯩꯔꯒ ꯃꯥꯡꯗ ꯂꯦꯞꯂꯤꯕꯤ ꯅꯨꯄꯤ ꯑꯁꯤ ꯏꯁꯤꯡ ꯁꯣꯛꯄ ꯂꯥꯛꯈꯤ꯫ ꯃꯉꯣꯟꯗ ꯑꯩꯅ ꯃꯖꯥ ꯏꯕꯨꯡꯉꯣꯒ ꯑꯩꯒꯒꯤ ꯋꯥꯔꯤ ꯄꯨꯝꯕ ꯂꯤꯗꯨꯅ ꯈꯪꯍꯟꯈꯤ꯫ ꯃꯍꯥꯛꯀꯤ ꯃꯃꯤꯡꯅ ꯊꯔꯥꯏꯅꯨ ꯀꯧꯏ꯫ ꯑꯩꯈꯣꯏ ꯑꯅꯤ ꯏꯇꯥ ꯁꯥꯟꯅꯁꯤ, ꯄꯥꯅ ꯂꯥꯟꯅꯅ ꯆꯥꯃꯤꯟꯅꯁꯤ ꯍꯥꯏꯗꯅ ꯅꯝꯊꯥꯛ ꯇꯧꯔꯒ ꯑꯩꯕꯨ ꯍꯥꯠꯇꯣꯛꯄꯤꯔꯝꯕꯅꯤ, ꯏꯄꯥ ꯏꯕꯨꯡꯉꯣ꯫ ꯇꯥꯏꯕꯪ ꯃꯄꯨꯅ ꯊꯧꯖꯥꯟꯕꯤꯗꯨꯅ ꯏꯔꯥꯜ ꯂꯩꯇ꯭ꯔꯕ ꯑꯩꯒꯤ ꯊꯋꯥꯏ ꯑꯁꯤꯕꯨ ꯑꯃꯨꯛ ꯇꯥꯏꯕꯪꯗ ꯍꯟꯕꯒꯤ ꯑꯌꯥꯕ ꯄꯤꯕꯤꯔꯛꯇꯨꯅ, ꯃꯖꯥ ꯏꯕꯨꯡꯉꯣꯒꯤ ꯈꯨꯝꯂꯦꯟ ꯃꯪꯂꯥꯟꯗ ꯂꯥꯛꯇꯨꯅ ꯅꯆꯥꯅ ꯋꯥꯔꯤ ꯄꯨꯝꯕ ꯂꯤꯗꯨꯅ ꯈꯪꯍꯜꯂꯕ ꯃꯇꯨꯡ, ꯅꯆꯥꯅ ꯑꯃꯨꯛ ꯇꯥꯏꯕꯪ ꯃꯤꯔꯛꯇ ꯇꯤꯟꯕ ꯐꯪꯖꯕꯅꯤ, ꯏꯄꯥ ꯏꯕꯨꯡꯉꯣ꯫ ꯏꯄꯥ ꯏꯕꯨꯡꯉꯣ, ꯇꯝꯐꯥꯅ ꯍꯥꯏꯔꯤꯕ ꯄꯨꯝꯕ ꯑꯆꯨꯝꯕ ꯉꯥꯛꯇꯅꯤ꯫ ꯇꯝꯐꯥꯒꯤ ꯃꯃꯥꯒꯤ ꯃꯐꯝꯗ ꯅꯆꯥꯅ ꯍꯥꯏꯖꯕꯗꯒꯤ ꯇꯝꯐꯥꯕꯨ ꯃꯐꯝ ꯑꯁꯤꯗ ꯄꯨꯗꯨꯅ ꯂꯥꯛꯆꯕꯅꯤ꯫ ꯅꯆꯥꯅ ꯉꯁꯤ ꯐꯥꯎꯕ ꯍꯤꯡꯂꯛꯄꯗ ꯏꯄꯥꯒꯤ ꯃꯐꯝꯗꯒꯤ ꯑꯣꯏꯗꯕ ꯅꯝꯊꯥꯛ ꯑꯃꯨꯛꯇ ꯇꯧꯖꯔꯛꯇ꯭ꯔꯤ꯫ ꯇꯧꯒꯦ ꯍꯥꯏꯅꯁꯨ ꯈꯟꯈꯤꯕ ꯂꯩꯇꯦ꯫ ꯅꯆꯥꯕꯨ ꯊꯥꯖꯕꯤꯌꯨ꯫ ꯃꯥꯡꯗ ꯂꯦꯞꯂꯤꯕꯤ ꯅꯨꯄꯤ ꯑꯁꯦ ꯑꯩꯒꯤ ꯇꯝꯐꯥꯅꯤ꯫ ꯑꯗꯨꯒ ꯅꯍꯥꯟ ꯃꯈꯩ ꯂꯩꯃꯔꯦꯝꯕꯤꯒꯤ ꯁꯛꯂꯣꯟ ꯂꯧꯗꯨꯅ ꯂꯩꯔꯤꯕ ꯅꯨꯄꯤ ꯑꯁꯤꯗꯤ ꯌꯥꯝꯅ ꯐꯠꯇꯕꯤ ꯅꯨꯄꯤ ꯑꯃꯅꯤ꯫ ꯃꯍꯥꯛꯄꯨ ꯑꯍꯛꯄ ꯆꯩꯔꯥꯛ ꯄꯤꯕꯤꯌꯨ꯫ ꯏꯄꯥꯒꯤ ꯏꯕꯨꯡꯉꯣ, ꯏꯄꯥꯁꯨ ꯋꯥꯔꯤ ꯄꯨꯝꯕ ꯇꯥꯔꯦ꯫ ꯉꯁꯤ ꯐꯥꯎꯕ ꯅꯍꯥꯛꯅ ꯑꯣꯏꯗꯕ ꯉꯥꯡꯂꯣꯏ ꯍꯥꯏꯕ ꯑꯩ ꯈꯪꯏ꯫ ꯑꯗꯨꯕꯨ ꯉꯁꯤꯒꯤ ꯊꯧꯗꯣꯛ ꯑꯁꯤ ꯂꯩꯄꯥꯛ ꯋꯥꯊꯣꯛ ꯑꯣꯏꯒꯗꯧꯔꯤ꯫ ꯑꯗꯨꯅ ꯂꯥꯏꯒꯤ ꯅꯣꯡꯗꯝ ꯌꯦꯡꯂꯁꯤ꯫ ꯏꯕꯨꯡꯉꯣ, ꯂꯣꯏꯖꯤꯡꯈꯣꯝꯕ꯫ ꯏꯃꯥ꯫ ꯏꯃꯥ! ꯏꯃꯥꯒꯤ ꯏꯕꯦꯝꯃ, ꯏꯆꯥꯕꯨ ꯅꯨꯡꯉꯥꯏꯔꯤꯕ꯭ꯔꯣ? ꯏꯆꯥꯒꯤ ꯁꯛꯇꯝ ꯑꯁꯦ ꯏꯃꯥꯗꯤ ꯎꯗꯕ ꯀꯨꯏꯔꯦꯗꯀꯣ꯫ ꯏꯃꯥꯅ ꯂꯥꯛꯀꯗꯕꯁꯨ ꯏꯆꯥꯒꯤ ꯂꯝꯁꯦ ꯈꯪꯗꯕꯅ ꯏꯃꯥꯗꯤ ꯀꯌꯥꯗ ꯋꯥꯔꯨꯔꯦ꯫ ꯏꯄꯥ ꯏꯕꯨꯡꯉꯣ, ꯃꯥꯡꯗ ꯂꯦꯞꯂꯤꯕꯤ ꯑꯍꯟ ꯑꯁꯦ ꯑꯩꯒꯤ ꯇꯝꯐꯥꯒꯤ ꯑꯄꯣꯛꯄꯤ ꯃꯃꯥꯅꯤ꯫ ꯑꯆꯨꯝ ꯑꯔꯥꯟ ꯈꯪꯅꯕ ꯍꯥꯏꯗꯨꯅ ꯅꯆꯥꯅ ꯏꯅꯥꯏ ꯊꯥꯗꯨꯅ ꯂꯧꯍꯜꯂꯨꯕꯅꯤ꯫ ꯏꯕꯦꯝꯃ, ꯅꯍꯥꯛ ꯑꯁꯦꯡꯕ ꯍꯥꯏꯌꯨ꯫ ꯍꯧꯖꯤꯛ ꯑꯁꯦꯡꯕ ꯍꯥꯏꯍꯧꯔꯕꯗꯤ ꯏꯄꯥꯅ ꯅꯪꯕꯨ ꯀꯟꯕꯤꯒꯅꯤ꯫ ꯀꯔꯤꯒꯨꯝꯕ ꯍꯣꯔꯦꯟ ꯂꯥꯏꯒꯤ ꯅꯣꯡꯗꯝ ꯌꯦꯡꯕꯗ ꯅꯍꯥꯛꯅ ꯑꯔꯥꯟꯕ ꯑꯣꯏꯔꯝꯂꯕꯗꯤ ꯏꯄꯥꯕꯨ ꯐꯠꯇꯦ ꯍꯥꯏꯒꯅꯨ꯫ ꯅꯪꯕꯨ ꯑꯉꯥꯡ ꯑꯣꯜꯍꯟꯕꯒꯤ ꯆꯩꯔꯥꯛ ꯐꯥꯎꯕ ꯄꯤꯒꯅꯤ꯫ ꯏꯄꯥ ꯅꯤꯡꯊꯧ, ꯑꯩ ꯌꯥꯝꯅ ꯁꯣꯏꯈ꯭ꯔꯦ꯫ ꯃꯖꯥ ꯏꯕꯨꯡꯉꯣꯅ ꯍꯥꯏꯔꯤꯕ ꯄꯨꯝꯕ ꯑꯆꯨꯝꯕ ꯉꯥꯛꯇꯅꯤ꯫ ꯑꯩꯅ ꯀꯣꯅꯨꯡ ꯑꯁꯤꯒꯤ ꯂꯩꯃꯔꯦꯟꯕꯤ ꯑꯣꯏꯅꯤꯡꯂꯨꯕꯅ ꯏꯇꯥ ꯇꯝꯐꯥꯕꯨ ꯎꯊꯛꯇꯒꯤ ꯆꯤꯡꯊꯔꯒ ꯑꯩꯅ ꯍꯥꯠꯇꯣꯛꯈꯤꯕꯅꯤ꯫ ꯏꯇꯥ ꯇꯝꯐꯥ, ꯑꯩꯕꯨ ꯑꯃꯨꯛꯇ ꯉꯥꯛꯄꯤꯌꯨ꯫ ꯑꯩ ꯅꯈꯣꯏꯒꯤ ꯅꯐꯝꯗ ꯌꯥꯝꯅ ꯂꯥꯟꯈ꯭ꯔꯦ꯫ ꯃꯖꯥ ꯏꯕꯨꯡꯉꯣ, ꯉꯥꯛꯄꯤꯐꯝ ꯊꯣꯛꯇ꯭ꯔꯕ ꯑꯩꯒꯤ ꯏꯔꯥꯜ ꯑꯁꯦ ꯑꯃꯨꯛꯇ ꯉꯥꯛꯄꯤꯌꯨ꯫ ꯅꯪꯕꯨ ꯑꯩꯒꯤ ꯑꯣꯏꯒꯦ, ꯑꯗꯨꯒ ꯀꯣꯅꯨꯡ ꯑꯁꯤꯒꯤ ꯂꯩꯃꯔꯦꯟꯕꯤ ꯑꯣꯏꯗꯨꯅ ꯏꯅꯤꯡꯇꯝꯅ ꯄꯥꯟꯒꯦ ꯈꯜꯂꯨꯕꯅꯤ꯫ ꯑꯗꯨꯕꯨ ꯉꯁꯤꯗꯤ ꯇꯨꯡꯗ ꯑꯆꯨꯝꯕꯅ ꯃꯥꯏ ꯄꯥꯛꯏ ꯍꯥꯏꯕꯗꯣ ꯑꯩ ꯈꯪꯂꯦ꯫ ꯑꯩꯕꯨ ꯑꯃꯨꯛꯇ ꯉꯥꯛꯄꯤꯌꯣ꯫ ꯑꯗꯨꯛ ꯅꯕꯨꯛꯆꯦꯜ ꯁꯦꯡꯗꯕꯤ, ꯅꯝꯊꯥꯛ ꯇꯧꯕꯤ ꯅꯪꯕꯨꯗꯤ ꯑꯩꯅ ꯉꯥꯛꯄꯤꯕ ꯉꯝꯂꯣꯏ꯫ ꯏꯄꯥ ꯏꯕꯨꯡꯉꯣ, ꯅꯨꯄꯤ ꯑꯁꯤꯕꯨ ꯑꯉꯥꯡ ꯑꯣꯟꯕꯒꯤ ꯆꯩꯔꯥꯛ ꯄꯤꯕꯤꯌꯨ꯫ ꯃꯍꯥꯛ ꯌꯥꯝꯅ ꯐꯠꯇꯕ ꯃꯤꯅꯤ꯫ ꯏꯄꯥꯒꯤ ꯏꯕꯨꯡꯉꯣ, ꯃꯁꯥꯅ ꯂꯥꯜꯂꯦ ꯍꯥꯏꯗꯨꯅ ꯆꯪꯖꯔꯛꯂꯕ ꯃꯤꯁꯛ ꯑꯃꯕꯨ ꯁꯤꯕꯒꯤ ꯆꯩꯔꯥꯛ ꯄꯤꯕ ꯍꯧꯅꯗꯦ꯫ ꯑꯗꯨꯕꯨ ꯃꯁꯥꯅ ꯇꯧꯖꯔꯨꯕ ꯐꯠꯇ꯭ꯔꯕ ꯊꯕꯛ ꯑꯗꯨꯒꯤ ꯆꯩꯔꯥꯛ ꯑꯣꯏꯅ ꯅꯨꯄꯤ ꯑꯁꯤꯕꯨ ꯃꯔꯨ ꯀꯣꯛꯊꯣꯛꯂꯒ ꯁꯨꯅꯨ ꯌꯥꯏꯉꯪ ꯇꯩꯔꯒ ꯂꯝꯕꯤ ꯂꯝꯖꯥꯎꯗ ꯄꯨꯗꯨꯅ ꯈꯣꯡꯒꯣꯏꯅꯒꯗꯕꯅꯤ꯫ ꯏꯅꯥ ꯏꯁꯥ, ꯅꯨꯄꯤ ꯑꯁꯤꯕꯨ ꯄꯨꯊꯣꯛꯈ꯭ꯔꯣ꯫ ꯏꯃꯧ ꯏꯕꯦꯝꯃ ꯇꯝꯐꯥ, ꯏꯄꯥꯗꯤ ꯑꯍꯜꯒꯤ ꯃꯇꯝ ꯑꯣꯏꯁꯤꯜꯂꯛꯂꯦꯗꯣ꯫ ꯉꯁꯤ ꯍꯥꯏꯕ ꯅꯨꯃꯤꯠ ꯑꯁꯤꯗꯒꯤ ꯅꯈꯣꯏ ꯑꯅꯤꯗ ꯏꯄꯥꯅ ꯂꯩꯕꯥꯛꯀꯤ ꯊꯧꯒꯥꯏ ꯄꯨꯝꯕ ꯁꯤꯟꯅꯔꯝꯂꯒꯦꯀꯣ꯫ ꯏꯕꯨꯡꯉꯣ, ꯅꯍꯥꯛꯅ ꯏꯄꯥꯒꯤ ꯐꯝꯕꯥꯜ ꯑꯁꯤꯕꯨ ꯃꯍꯨꯠ ꯁꯤꯟꯗꯨꯅ ꯐꯝꯍꯧꯔꯣ꯫ ꯅꯍꯥꯛꯀꯤ ꯑꯣꯏꯗꯅ ꯏꯕꯦꯝꯃ ꯇꯝꯐꯥꯅ ꯂꯩꯃꯔꯦꯟꯕꯤ ꯑꯣꯏꯅ ꯐꯝꯗꯨꯅ ꯂꯩꯕꯥꯛ ꯑꯁꯤꯕꯨ ꯏꯪꯅ ꯆꯤꯛꯅ ꯃꯔꯥ ꯇꯞꯅ ꯉꯥꯛꯂꯛꯎꯀꯣ꯫